ꯑꯉꯥꯡ ꯅꯥꯕꯒꯤ ꯋꯥꯔꯤ ꯁꯥꯟꯅ ꯁꯥꯟꯅ ꯂꯥꯛꯄꯗꯨꯅ ꯄꯨꯔꯅꯍꯣꯏꯒꯤ ꯂꯩꯐꯝ ꯌꯧꯔꯛꯄꯗ ꯖꯤꯇꯦꯟꯅ ꯑꯉꯥꯡꯗꯨ ꯎꯅꯔꯝꯒꯦ ꯍꯥꯏꯔꯛꯏ꯫ ꯑꯗꯨꯗꯒꯤ ꯄꯨꯟꯅ ꯑꯄꯥꯔꯠꯃꯦꯟ ꯑꯗꯨꯗ ꯀꯥꯔꯛꯂꯦ꯫ ꯊꯣꯏꯕꯤ ꯃꯥꯒꯤ ꯑꯪꯀꯜ ꯌꯥꯎꯕꯗꯨꯅ ꯏꯀꯣꯏ ꯀꯣꯏꯒꯗꯧꯕꯗꯨꯗꯒꯤ ꯈꯔꯗꯤ ꯐꯔꯦ꯫ ꯑꯗꯨꯝꯅ ꯄꯨꯔꯅꯍꯣꯏꯗ ꯆꯪꯂꯛꯄꯁꯨ ꯉꯁꯤꯒꯤꯗꯨꯅ ꯑꯍꯥꯟꯕꯅꯤ꯫ ꯑꯉꯥꯡꯗꯨ ꯍꯦꯛ ꯎꯕꯗ ꯃꯁꯥ ꯏꯁꯣꯟ ꯁꯣꯜꯂꯕꯅꯤ꯫ ꯖꯤꯇꯦꯟꯅ ꯅꯨꯡꯁꯤꯅ ꯋꯥꯔꯤ ꯁꯥꯟꯅꯩ꯫ "ꯏꯁꯨꯒꯨꯝꯕꯅꯤꯅꯦ, ꯃꯁꯛꯅ ꯃꯔꯣꯜ ꯑꯃ ꯐꯖꯔꯤꯕ꯫ ꯀ꯭ꯂꯥꯁ ꯀꯌꯥ ꯀꯥꯔꯦꯕ ꯅꯪꯕꯣ?" "10 ꯀꯥꯕ ꯍꯧꯔꯦ꯫" "ꯏꯁ, ꯚꯥꯔꯤꯗ ꯀꯥꯔꯦꯅ ꯑꯗꯨꯗꯤ꯫" "ꯁ꯭ꯀꯨꯜ ꯆꯠꯇꯕ ꯊꯥ ꯑꯃ ꯍꯦꯟꯖꯤꯜꯂꯛꯂꯕꯅꯦ ꯑꯣꯖꯥ꯫" ꯃꯃꯥꯅ ꯍꯥꯏꯔꯛꯄ ꯋꯥꯅꯤ꯫ ꯖꯤꯇꯦꯟꯁꯨ ꯑꯉꯥꯡꯗꯨꯗ ꯄ꯭ꯔꯞ ꯄ꯭ꯔꯞ ꯍꯥꯏ, "ꯁꯤꯗ ꯂꯩꯔꯣ꯫ ꯁ꯭ꯀꯨꯜꯒ ꯂꯣꯏꯅ ꯁꯤꯗ ꯀꯥꯊꯣꯛꯑꯒ ꯂꯣꯏꯔꯦꯗꯅ꯫ ꯍꯥ? ꯅꯪ ꯃꯥꯃꯒꯤ ꯃꯅꯥꯛꯇ ꯂꯩꯕ ꯇꯟꯕ꯭ꯔꯣ?" ꯕꯦꯝꯃꯗꯨ ꯅꯣꯛꯏ, ꯄꯨꯔꯅꯗ ꯌꯦꯡꯂꯛꯂꯗꯨꯅ, ꯑꯗꯨꯒ ꯇꯞꯅ ꯍꯥꯏꯔꯛꯏ, "ꯇꯟꯗꯦ꯫" "ꯑꯗꯨꯅꯤꯗꯅ, ꯁ꯭ꯀꯨꯜꯒ ꯄꯨꯄꯨꯅ ꯂꯣꯏꯅ ꯁꯤꯟꯒꯦ꯫ ꯄꯨꯄꯨꯒꯤꯅꯦ, ꯈꯪꯅꯕ ꯁ꯭ꯀꯨꯜ ꯑꯐꯕ ꯌꯥꯝ ꯂꯩꯗ꯫ ꯏꯁꯨꯗꯤ ꯂꯥꯏꯔꯤꯛꯁꯨ ꯍꯩꯔꯝꯒꯅꯤ ꯈꯪꯉꯤ꯫" "ꯌꯥꯝꯅ ꯍꯩꯇꯦ꯫" "ꯑꯦ ꯑꯦ, ꯍꯥꯏꯖꯤꯟꯒꯅꯨꯗ꯫" "ꯍꯥꯏꯖꯤꯟꯅꯗꯦ꯫" ꯑꯁꯨꯝꯅ ꯑꯉꯥꯡꯗꯨ ꯌꯥꯝꯅ ꯄꯤꯛꯇ ꯄꯤꯛꯂꯤꯕꯗꯧꯅ ꯖꯤꯇꯦꯟꯅ ꯂꯛꯅꯗꯨꯅ ꯉꯥꯏꯍꯥꯛ ꯅꯣꯛꯍꯜꯂꯤ꯫ ꯁꯪꯘꯃꯤꯇ꯭ꯔꯅ ꯆꯥ ꯊꯛꯈꯣ ꯍꯥꯏꯗꯅ ꯂꯥꯛꯂꯤꯕꯁꯤꯡꯗꯨ ꯄꯥꯛ ꯍꯦꯛ ꯆꯠꯀꯦ ꯌꯥꯗ꯭ꯔꯦ꯫ ꯊꯣꯏꯕꯤꯁꯨ ꯋꯥ ꯂꯥꯡ ꯏꯉꯥꯡ ꯉꯥꯡꯗꯅ ꯇꯨꯃꯤꯟ ꯃꯌꯥꯝ ꯃꯔꯛꯇꯨꯗ ꯐꯝꯗꯨꯅ ꯂꯩ꯫ ꯂꯣꯏꯅꯅ ꯄꯨꯔꯅꯒꯤ ꯃꯆꯦꯗ ꯑꯃꯨꯛ ꯑꯃꯨꯛ ꯌꯦꯡꯉꯤ꯫ ꯃꯁꯛꯇꯤ ꯈꯔ ꯈꯦꯠꯅꯩ ꯃꯆꯤꯜ ꯃꯧꯄ꯭ꯋꯥꯁꯦ꯫ ꯃꯆꯦꯅ ꯀꯨꯆꯨ ꯄꯥꯟꯕ ꯍꯦꯜꯂꯤ, ꯃꯁꯛ ꯃꯇꯧ ꯌꯦꯡꯕ ꯌꯥꯝꯅꯁꯨ ꯅꯨꯡꯉꯥꯏ꯫ ꯋꯥꯡꯕꯗꯤ ꯈꯔ ꯋꯥꯡꯂꯦ꯫ ꯃꯈꯣꯏ ꯃꯆꯤꯟ ꯃꯅꯥꯎꯁꯤꯡꯁꯤ ꯈꯔꯁꯨ ꯋꯥꯡ ꯆꯥꯎꯕ ꯑꯣꯏꯔ ꯃꯥꯜꯂꯦ ꯈꯜꯂꯤ꯫ ꯑꯉꯥꯡꯗꯨꯁꯨ ꯃꯥꯒ ꯋꯥꯡꯕ ꯃꯥꯟꯅꯒꯗꯧꯔꯦ꯫ ꯈꯤꯇꯪ ꯈꯦꯠꯅꯩ꯫ ꯆꯥ ꯊꯛꯅ ꯊꯛꯅ ꯊꯣꯏꯕꯤꯗ ꯑꯣꯟꯁꯤꯜꯂꯛꯏ ꯄꯨꯔꯅꯒꯤ ꯃꯆꯦꯗꯣ꯫ "ꯀꯩ ꯇꯝꯂꯤꯕ ꯏꯕꯦꯝꯃ ꯅꯪꯗꯤ?" "ꯆꯦ, ꯑꯩ PhD ꯇꯧꯔꯤ꯫" "ꯍꯩꯃ, ꯑꯗꯨꯛ ꯅꯧꯅ?" ꯃꯌꯥꯝꯗꯨ ꯅꯣꯛꯏ꯫ ꯁꯪꯘꯃꯤꯇ꯭ꯔ ꯋꯥ ꯃꯈꯥ ꯇꯥꯔꯛꯏ꯫ "ꯑꯩꯗꯤ BAꯒ ꯍꯥꯏꯔꯛꯇꯧ ꯃꯥꯜꯂꯨꯔꯦ꯫ ꯆꯍꯤ ꯀꯌꯥ ꯁꯨꯔꯒꯦ ꯅꯪꯕꯣ?" ꯁꯨꯅꯤꯜꯅ ꯄ꯭ꯔꯞ ꯄ꯭ꯔꯞ ꯍꯦꯛꯇ ꯃꯔꯛ ꯊꯠꯂꯦ꯫ "ꯑꯦ, ꯆꯍꯤ ꯍꯪꯉꯗꯤ ꯁꯣꯏꯔꯦꯗ꯫ ꯆꯤꯝꯁꯤ, ꯀꯩꯅꯣ ꯅꯨꯄꯤꯗ ꯆꯍꯤ ꯍꯪꯉꯤꯗꯨꯕꯣ?" "ꯍꯩꯃꯥ, ꯅꯠꯇꯦ, ꯌꯥꯝ ꯅꯧꯅ ꯎꯕꯁꯤꯗ ꯍꯪꯕꯅꯤꯍꯦ꯫" ꯊꯣꯏꯕꯤꯁꯨ ꯅꯣꯛꯂꯗꯨꯅ ꯈꯨꯝꯃꯤ꯫ "28 ꯁꯨꯔꯦ ꯆꯦ꯫" "ꯑꯉꯥꯡꯅꯤꯗ꯫ ꯑꯩꯈꯣꯏꯗꯤ 40 ꯍꯦꯟꯖꯤꯜꯂꯛꯑꯦ ꯌꯦꯡꯉꯨ꯫ ꯑꯗꯨꯕꯣꯕ, ꯑꯉꯥꯡ ꯑꯣꯏꯅ ꯁ꯭ꯀꯣꯂꯔ ꯑꯣꯏꯔꯝꯕꯁꯦ ꯉꯛꯇ꯭ꯔꯥ?" ꯑꯃꯨꯛꯇ ꯍꯦꯛ ꯎꯗ꯭ꯔꯤꯕꯗꯧꯅ ꯉꯥꯡꯉꯤ ꯁꯪꯘꯃꯤꯇ꯭ꯔꯅ꯫ ꯆꯍꯤꯒꯤ ꯋꯥ ꯅꯠꯇꯦ, ꯊꯣꯏꯕꯤꯅ ꯑꯉꯥꯡ ꯃꯥꯟꯃꯟꯕꯗꯨꯗ ꯉꯛꯇꯨꯅ ꯍꯥꯏꯔꯤꯕꯅꯤ꯫ ꯁꯣꯝꯗ ꯁꯨꯅꯤꯜꯒ ꯄꯨꯔꯅꯒ ꯇꯨꯃꯤꯟꯅ ꯉꯥꯡꯅꯩ꯫ "ꯅꯪꯅ ꯆꯍꯤ 28ꯗ ꯊꯕꯛ ꯐꯪꯕꯗꯨꯗꯤ ꯑꯉꯥꯡ ꯑꯣꯏꯃꯟꯈ꯭ꯔꯦ, ꯉꯛꯏꯗ ꯀꯥꯏꯅ ꯍꯥꯏꯅꯕ꯭ꯔꯣ?" "ꯀꯥꯏꯗꯩꯅꯣꯗ?" ꯋꯥꯔꯤꯗꯨ ꯉꯥꯏꯍꯥꯛ ꯁꯥꯟꯅꯔꯤꯉꯩꯗ ꯄꯨꯔꯅꯅ ꯊꯣꯏꯕꯤꯍꯣꯏꯒꯤ ꯄꯣꯠ-ꯆꯩ ꯀꯔꯤ ꯀꯔꯤ ꯄꯤꯕ ꯌꯥꯕ ꯈꯔ ꯍꯥꯞꯄꯤ꯫ ꯊꯣꯏꯕꯤꯗꯤ ꯆꯠꯅꯤꯡꯂꯛꯂꯕꯅꯤ꯫ ꯌꯨꯅꯤꯚꯔꯁꯤꯇꯤ ꯆꯠꯇꯧꯕꯅꯤꯅ ꯑꯁꯨꯝꯅ ꯐꯝꯗꯣꯛꯇꯨꯅ ꯑꯌꯨꯛꯇ ꯂꯩꯕ ꯐꯔꯛ ꯈꯔ ꯇꯥꯏ꯫ ꯃꯗꯨ ꯈꯪꯂꯗꯨꯅ ꯄꯨꯔꯅꯅ ꯃꯌꯥꯝ ꯋꯥꯔꯤ ꯁꯥꯔꯤꯕꯗꯨꯗꯒꯤ ꯀꯧꯊꯣꯛꯂꯛꯏ꯫ "ꯊꯣꯏꯕꯤ!" "ꯍꯥꯎ, ꯀꯩ ꯍꯥꯏꯒꯦ ꯁꯥꯔ?" "ꯂꯥꯛꯑꯣ, ꯂꯥꯛꯑꯣ, ꯅꯪ ꯆꯠꯅꯤꯡꯉꯝꯃꯅꯤ꯫" ꯊꯣꯏꯕꯤ ꯄ꯭ꯔꯞ ꯄ꯭ꯔꯞ ꯍꯧꯒꯠꯇꯨꯅ ꯊꯣꯛꯂꯛꯏ꯫ ꯄꯨꯔꯅ ꯄꯣꯠ-ꯆꯩ ꯈꯔ ꯁꯦꯝꯕꯗꯨ ꯀꯦꯔꯤ ꯕꯦꯒ ꯑꯃꯗ ꯍꯥꯞꯅꯕ ꯇꯨꯡ ꯃꯥꯡ ꯌꯦꯡꯗꯨꯅ ꯀꯣꯏꯊꯤ ꯊꯤ꯫ ꯇꯧꯔꯤꯕꯗꯨ ꯎꯕꯗ ꯊꯣꯏꯕꯤꯅ ꯊꯨꯅ ꯍꯥꯏꯔꯛꯏ, "ꯑꯩ ꯈꯨꯠꯅ ꯑꯗꯨꯝ ꯄꯥꯏꯈ꯭ꯔꯒꯦ꯫" "ꯉꯥꯏꯈꯣ, ꯄꯦꯄꯔ ꯕꯦꯒ ꯑꯃ ꯂꯩꯈꯤꯕꯅꯤ ꯖꯦꯞꯇꯣꯒꯤ꯫" ꯄꯣꯠ-ꯆꯩ ꯄꯩꯔꯤꯁꯤꯡꯗꯨ ꯃꯊꯛ ꯃꯈꯥ ꯑꯣꯜꯂꯤ꯫ ꯎꯆꯤꯟ ꯅꯥꯆꯤꯟꯅ ꯍꯥꯏꯔꯤꯕ ꯄꯦꯄꯔ ꯕꯦꯒ ꯑꯗꯨ ꯄꯨꯊꯣꯔꯛꯂꯦ, ꯑꯗꯨꯒ ꯄꯣꯠ-ꯆꯩꯁꯤꯡꯗꯨ ꯄꯨꯟꯅ ꯍꯥꯞꯆꯤꯜꯂꯒ ꯄꯤꯔꯛꯏ꯫ "Thank you." ꯏꯆꯝ ꯆꯝꯕ ꯄꯣꯠꯁꯛꯁꯨ ꯅꯨꯡꯁꯤꯕ ꯃꯥꯅ ꯄꯤꯔꯕꯗꯤ ꯁꯅꯥꯗꯒꯤ ꯍꯦꯟꯅ ꯃꯃꯜ ꯌꯥꯝꯃꯤ꯫ ꯌꯥꯔꯅꯤ ꯑꯩꯒꯤꯗꯤ ꯍꯥꯏꯔꯒ ꯂꯣꯏꯁꯤꯟꯈꯤꯕ ꯌꯥꯔꯕ ꯋꯥꯗꯨ ꯍꯣꯏ ꯌꯥꯅꯤ ꯄꯤꯌꯨ ꯍꯥꯏꯔꯒ ꯑꯁꯤꯐꯥꯎ ꯃꯇꯝ ꯀꯥꯏꯊꯣꯛꯇꯨꯅ ꯂꯥꯛꯂꯤꯕꯅꯤ꯫ ꯄꯤꯅꯤꯡꯕꯅ ꯍꯦꯟꯃꯜꯂꯕ ꯊꯃꯣꯏ ꯑꯃꯒ ꯉꯥꯏꯍꯥꯛ ꯃꯤꯀꯨꯞ ꯈꯔ ꯂꯣꯏꯅꯅꯤꯡꯕꯅ ꯈꯧꯔꯥꯡꯂꯕ ꯊꯃꯣꯏ ꯑꯃꯒ ꯀꯌꯥ ꯃꯄꯥ ꯆꯥꯅꯔꯤꯕꯅꯣ? ꯊꯣꯏꯕꯤ ꯆꯠꯈ꯭ꯔꯕ ꯃꯇꯨꯡꯗ ꯖꯤꯇꯦꯟ ꯉꯥꯏꯍꯥꯛ ꯂꯩꯔꯝꯃꯤ꯫ ꯃꯥꯒꯤꯗꯤ ꯋꯥꯔꯤ ꯁꯥꯕ ꯍꯧꯈ꯭ꯔꯕꯗꯤ ꯂꯣꯏꯁꯤꯟꯕ ꯍꯩꯕ ꯅꯠꯇꯦ꯫ ꯃꯔꯤ ꯃꯔꯤ ꯑꯗꯨꯝ ꯃꯈꯥ ꯆꯠꯊꯗꯨꯅꯇ ꯂꯩꯖꯕꯅꯤ꯫ ꯑꯗꯨꯕꯨ ꯖꯥꯃꯤꯅꯤꯅ ꯀꯣꯜ ꯇꯧꯗꯨꯅ ꯀꯧꯔꯛꯄꯗꯒꯤ ꯋꯥꯔꯤ ꯃꯌꯥꯏꯗ ꯍꯧꯒꯠꯇꯨꯅ ꯆꯠꯈ꯭ꯔꯦ꯫ ꯁꯪꯘꯃꯤꯇ꯭ꯔꯗ ꯃꯈꯣꯏꯗ ꯀꯣꯏꯔꯛꯎ ꯍꯥꯏꯔꯝꯃꯤ꯫ ꯃꯧꯄ꯭ꯋꯥ ꯑꯅꯤꯗꯨ ꯊꯕꯛ ꯆꯠꯊꯣꯛꯈ꯭ꯔꯀꯥꯟꯗ ꯃꯊꯟꯇ ꯂꯩꯍꯧꯕꯗꯨ ꯕꯣꯔꯗ ꯑꯣꯏꯔꯗꯤ ꯃꯥꯒꯤ ꯅꯨꯄꯤꯒ ꯄꯨꯜꯂꯨ ꯑꯁꯤꯅꯆꯤꯡꯕ ꯋꯥ ꯉꯥꯡꯂꯝꯂꯒ ꯊꯣꯛꯈ꯭ꯔꯦ꯫ ꯃꯌꯥꯝꯗꯨ ꯆꯠꯈ꯭ꯔꯕ ꯃꯇꯨꯡ ꯄꯨꯔꯅꯗ ꯃꯆꯦꯅ ꯍꯥꯏꯔꯛꯏ, "ꯅꯣꯏ ꯑꯣꯖꯥꯒꯤ ꯃꯆꯥꯅꯨꯄꯤꯗꯣ ꯃꯁꯛ ꯌꯥꯝ ꯐꯖꯩꯅꯦ꯫ ꯋꯥ ꯂꯥꯡꯒ ꯏꯉꯥꯡ ꯉꯥꯡꯗ꯭ꯔꯗꯅ ꯇꯞꯁꯨ ꯇꯞꯈ꯭ꯔꯦ꯫" ꯄꯨꯔꯅ ꯈꯪꯅꯣꯛ ꯅꯣꯛꯏ꯫ ꯋꯥ ꯂꯥꯡ ꯏꯉꯥꯡ ꯉꯥꯡꯗꯦ, ꯇꯞꯄꯤ ꯍꯥꯏꯔꯛꯄ ꯑꯗꯨꯗꯅꯤ ꯊꯣꯏꯕꯤꯒꯤ ꯃꯑꯣꯡ ꯃꯇꯧ ꯃꯈꯜ ꯁꯨꯅ ꯎꯔꯛꯂꯕ ꯃꯉꯣꯟꯗꯗꯤ ꯑꯗꯨꯒꯨꯝꯕ ꯋꯥꯍꯩꯗꯨ ꯇꯥꯕꯗ ꯅꯣꯛꯅꯤꯡꯕ ꯑꯣꯏꯅ ꯊꯣꯛꯂꯦ꯫ "ꯂꯥꯜꯂꯕꯣ ꯅꯣꯛꯏꯗꯨꯕꯣ?" "ꯂꯥꯟꯗꯦ, ꯂꯥꯟꯗꯦ꯫" "ꯑꯗꯣ ꯏꯕꯦꯝꯃꯗꯣ ꯑꯩꯅ ꯅꯨꯡꯗꯥꯡ ꯗꯤꯟꯅꯔ ꯆꯥꯁꯦꯅ ꯀꯧꯈ꯭ꯔꯕꯅꯤꯀꯣ, ꯅꯨꯡꯊꯤꯜꯗꯤ ꯗ꯭ꯌꯨꯇꯤ ꯂꯩ ꯍꯥꯏꯌꯦꯕ꯫" "ꯀꯅꯥ ꯏꯕꯦꯝꯃꯅꯣ?" "ꯑꯁ, ꯃꯁꯤꯗꯤ ꯀꯝꯗꯧꯅꯤ? ꯅꯪꯒꯤ ꯏꯕꯦꯝꯃ, ꯌꯥꯔꯕ?" "ꯑꯩꯒꯤ ꯏꯕꯦꯝꯃ? ꯑꯩꯒꯤ ꯏꯕꯨꯡꯉꯣꯅ ꯀꯅꯥ?" ꯑꯁꯤ ꯍꯥꯏꯔꯒ ꯐꯥꯒꯤ ꯇꯥꯊꯣꯛꯇꯨꯅ ꯁꯨꯅꯤꯜ ꯂꯣꯝꯗ ꯌꯦꯡꯉꯤ, ꯅꯪꯂꯥ ꯍꯥꯏꯕꯒꯤ ꯃꯑꯣꯡꯗ ꯏꯪꯒꯤꯠ ꯇꯧꯔꯗꯨꯅ꯫ ꯁꯨꯅꯤꯜꯁꯨ ꯆꯥ ꯀꯞ ꯑꯗꯨ ꯄꯥꯏꯈꯠꯂꯒ ꯊꯣꯝꯃꯛꯀꯦ ꯇꯧꯏ꯫ ꯄꯨꯔꯅꯅ ꯑꯃꯨꯛ ꯃꯈꯨꯠꯅ ꯆꯤꯟꯕꯥꯜꯗ ꯊꯝꯂꯒ ꯐ꯭ꯂꯥꯏꯡ ꯀꯤꯁ ꯑꯃ ꯇꯧꯔꯛꯏ꯫ ꯁꯣꯝꯗ ꯑꯉꯥꯡ ꯅꯨꯄꯤ ꯃꯆꯥꯗꯨꯗꯤ ꯑꯦꯛꯇꯤꯡꯗꯨ ꯎꯔꯒ ꯁꯤꯈꯩ ꯅꯣꯛꯏ꯫ "ꯃꯥꯒꯤ ꯃꯃꯥꯟꯅꯕꯤ ꯑꯅꯤ ꯑꯃꯁꯨ ꯁꯤꯗ ꯂꯩ ꯍꯥꯏꯔꯛꯏꯅꯦ꯫" "ꯑꯣ, ꯂꯩꯕꯅꯦ, ꯂꯩꯕꯅꯦ꯫ ꯍꯟꯗꯛꯇ ꯁꯣꯝꯗ ꯍꯣꯡꯉꯛꯄ꯫" "ꯋꯥꯔꯤ ꯈꯔ ꯁꯥꯎꯅꯦ ꯅꯪꯕꯣ꯫ ꯁꯣꯝꯗ ꯌꯨꯝꯗꯗꯤ ꯊꯕꯛ ꯊꯨꯖꯤꯟꯗꯧꯕꯒꯤ ꯉꯥꯏꯗꯅ ꯂꯩꯔꯦ꯫" "ꯁꯥꯒꯦ, ꯁꯥꯒꯦ꯫" "ꯑꯗꯨꯃꯥꯏꯅ ꯏꯌꯥꯡ ꯌꯥꯡꯅ ꯊꯧꯁꯥ ꯋꯥꯁꯥꯗꯅ ꯈꯨꯝꯃꯛꯄꯗꯣ ꯇꯧꯔꯅꯨ ꯍꯥꯏꯕꯅꯦꯃꯤ ꯅꯪꯕꯣ꯫ ꯆꯤꯟꯗꯗꯤ ꯍꯣꯏ ꯍꯣꯏ ꯌꯥꯏ ꯌꯥꯏ ꯉꯥꯛꯇꯅꯤ, ꯑꯗꯨꯒ ꯊꯣꯛꯄ ꯑꯃ ꯍꯦꯛꯇ ꯇꯧꯔꯝꯃꯤ꯫ ꯈꯔ ꯁꯤꯔꯤꯌꯁꯂꯤ ꯂꯧꯔꯁꯦ ꯀꯩꯗꯧꯔꯒꯦ?" "ꯆꯍꯤ ꯑꯃ ꯌꯦꯡꯁꯦꯅ ꯍꯥꯏꯈ꯭ꯔꯕ ꯅꯠꯇ꯭ꯔꯣ ꯑꯩꯅ? ꯉꯥꯏꯕ ꯉꯝꯂꯣꯏꯗꯧꯕ ꯑꯣꯏꯔꯒꯅ ꯇꯣꯛꯁꯤꯗ, ꯃꯤꯒꯤ ꯃꯇꯝ ꯃꯥꯡꯍꯜꯂꯣꯏꯁꯦ꯫ ꯁꯠ ꯁꯠ ꯍꯥꯏꯗꯣꯛꯈꯤꯕꯅ ꯐꯩ꯫" "ꯏꯕꯨꯡꯉꯣ, ꯅꯪꯅ ꯈꯪꯗꯕ ꯑꯃ ꯂꯩꯔꯦꯅꯦ ꯅꯪꯕꯣ꯫ ꯅꯨꯄꯤꯗꯨ ꯉꯥꯏꯕ ꯌꯥꯗ꯭ꯔꯕ ꯆꯍꯤ ꯌꯧꯔꯕꯅꯤ꯫ 30 ꯍꯦꯜꯂꯒ ꯀꯅꯥꯅ ꯉꯥꯏ ꯂꯩꯌꯨ ꯌꯥꯗꯣꯏꯅꯣ? ꯍꯧꯖꯤꯛꯀꯥꯟꯁꯦ ꯏꯟꯐꯔꯇꯤꯂꯤꯇꯤꯒꯤ ꯄ꯭ꯔꯣꯕ꯭ꯂꯦꯝ ꯌꯥꯝ ꯊꯣꯛꯂꯕꯅꯤ꯫ ꯑꯉꯥꯡ ꯑꯃ ꯌꯥꯎꯅꯕ ꯍꯣꯠꯅꯕꯗ ꯀꯌꯥꯝ ꯋꯥꯅꯩ ꯈꯪꯕ꯭ꯔꯥ?" ꯄꯨꯔꯅ ꯁꯨꯒꯠꯂꯗꯨꯅ ꯃꯃꯥꯏꯗꯨ ꯂꯩꯊꯣꯛꯈ꯭ꯔꯦ꯫ ꯁꯪꯘꯃꯤꯇ꯭ꯔꯁꯨ ꯍꯟꯗꯦ, ꯃꯈꯥ ꯇꯥꯔꯛꯏ꯫ "ꯆꯍꯤꯗꯣ 32 ꯍꯥꯏꯔꯛꯂꯦ ꯍꯥꯏꯕꯅꯤ꯫ ꯁꯤꯗ ꯉꯥꯏꯌꯨ ꯀꯃꯥꯏꯅ ꯍꯥꯏꯔꯨꯅꯤ ꯑꯩꯈꯣꯏꯅ?" "ꯑꯁ, ꯑꯃ ꯌꯦꯡꯉꯣꯅ ꯍꯥꯏꯔꯣ ꯃꯤ ꯖꯤꯝꯁꯤ꯫ ꯃꯁꯥ ꯃꯇꯤꯛ ꯆꯥꯏ, ꯃꯁꯛ ꯐꯖꯩ꯫ ꯃꯥꯒꯤꯅꯦ ꯍꯥꯏꯕꯗ ꯑꯐꯕ ꯃꯤ ꯌꯥꯝ ꯊꯣꯛꯂꯛꯀꯅꯤ꯫ ꯑꯩꯈꯣꯏꯅ ꯐꯥꯖꯤꯜꯂꯒ ꯃꯇꯝ ꯃꯥꯡꯍꯜꯂꯨꯔꯅꯨ꯫" "ꯃꯤꯁꯨꯅꯦ, ꯀꯔꯤꯅ ꯐꯩ, ꯀꯝꯗꯧꯕ, ꯃꯨꯟꯅ ꯈꯜꯂꯒ ꯋꯥ ꯂꯦꯞꯂꯛꯂꯤꯕ꯫ ꯃꯤꯒꯤꯗꯤ ꯋꯥꯇꯤꯌꯦ, ꯑꯣꯄꯥꯔ ꯑꯃꯅꯤ꯫ ꯑꯗꯨꯗꯅꯦ, ꯆꯥꯅꯕ ꯍꯥꯏꯕ ꯑꯃ ꯂꯩꯗꯅ, ꯊꯕꯛꯁꯨ ꯁꯤꯗ ꯇꯧꯔꯦ꯫ ꯑꯗꯨꯗꯤ ꯅꯨꯄꯥꯁꯨ ꯊꯕꯛꯁꯤꯗ ꯇꯧꯕ ꯌꯦꯡꯂꯛꯄ꯫ ꯑꯐꯕ ꯃꯇꯤꯛ ꯆꯥꯕ, ꯏꯃꯨꯡ ꯃꯅꯨꯡ ꯐꯕ, ꯊꯕꯛ ꯃꯐꯝ ꯄꯨꯟꯕ ꯀ꯭ꯔꯥꯏꯇꯦꯔꯤꯌꯥ ꯃꯌꯥꯝꯁꯦ ꯌꯦꯡꯂꯛꯂꯤꯕ꯫ ꯍꯦꯛꯇ ꯄꯪꯍꯥꯏ ꯍꯥꯏꯔꯛꯄ, ꯄꯪꯂꯦꯞ ꯂꯦꯞꯁꯤꯜꯂꯛꯄ ꯅꯠꯇꯦꯅꯦ꯫" "ꯇꯧꯔꯣ, ꯇꯧꯔꯣ, ꯅꯣꯏ ꯊꯣꯛꯄ꯫" "ꯅꯪꯒꯤ ꯂꯩꯐꯝꯒꯗꯣ ꯊꯨꯅ ꯂꯣꯏꯁꯤꯟꯍꯧꯅꯕ ꯇꯧꯁꯤꯀꯣ꯫ ꯄꯥꯕꯨꯡꯅꯁꯨꯅꯦ ꯁꯦꯜꯒꯤ ꯋꯥ ꯍꯥꯏꯔꯛꯄꯅꯤ, ꯀꯌꯥꯝ ꯆꯪꯕ, ꯀꯝꯗꯧꯕꯅ꯫ ꯋꯥꯠꯂꯀꯥꯟꯗ ꯍꯥꯏꯔꯛꯀꯦ꯫ ꯑꯩ ꯑꯦꯀꯥꯎꯟꯇ ꯊꯥ ꯈꯨꯗꯤꯡꯒꯤ ꯄꯩꯁꯥ ꯊꯥꯖꯤꯜꯂꯛꯄꯗꯣ ꯂꯦꯞꯄꯣ꯫ ꯀꯩꯅꯣ? ꯑꯩꯕꯨ ꯍꯧꯖꯤꯛ ꯑꯉꯥꯡ ꯃꯆꯥꯗꯧꯅ ꯑꯦꯂꯣꯋꯦꯟꯁ ꯄꯤꯔꯤꯔꯣ? ꯅꯁꯥꯅ ꯍꯥꯏꯌꯨꯗꯅ꯫ ꯑꯩꯅ ꯍꯥꯏꯕꯗ ꯌꯥꯔꯗꯤ ꯐꯩꯅꯦ꯫ ꯃꯆꯦꯒ ꯎꯅꯔꯕꯗꯤ ꯑꯁꯨꯝꯅ ꯍꯦꯛꯇ ꯉꯥꯡꯅꯩ꯫ ꯌꯨꯝ ꯄꯥꯟꯕꯒꯤ ꯄꯩꯁꯥ ꯊꯥꯔꯛꯄꯒꯤ ꯃꯔꯩꯗꯣ ꯑꯃꯨꯛ ꯂꯣꯏꯕꯒ ꯆꯥꯛ ꯆꯥꯕꯒꯤ ꯃꯔꯩ ꯑꯃꯨꯛ ꯇꯧꯅꯔꯦ꯫ ꯄꯨꯔꯅ ꯌꯨꯅꯤꯚꯔꯁꯤꯇꯤ ꯆꯠꯄꯗꯣ ꯆꯥꯛ ꯆꯥꯗꯕꯤ ꯆꯠꯀꯦ ꯇꯧꯕꯗ ꯃꯆꯦꯅ ꯐꯥꯔꯒ ꯅꯝꯗꯅ ꯄꯤꯖꯩ꯫ ꯁꯨꯅꯤꯜꯁꯨ ꯎꯄꯥꯏ ꯂꯩꯇ ꯆꯥꯔꯒ ꯊꯕꯛ ꯆꯠꯈ꯭ꯔꯕꯅꯤ꯫ ꯃꯕꯥꯅꯤ ꯆꯠꯈ꯭ꯔꯕ ꯃꯇꯨꯡ ꯑꯄꯥꯔꯠꯃꯦꯟ ꯑꯗꯣ ꯑꯃꯨꯛ ꯄꯨꯝꯆꯤꯛ ꯆꯤꯛꯍꯧꯔꯦ꯫ ꯃꯃꯥ ꯃꯆꯥ ꯈꯛꯇ ꯉꯥꯏꯔꯀꯥꯟꯗꯨꯗ ꯕꯦꯝꯃꯅ ꯃꯃꯥꯗ ꯍꯪꯉꯤ, "ꯃꯃꯥ, ꯃꯥꯝꯁꯤꯒ ꯑꯩꯒ꯭ꯌꯥꯙꯧꯒ ꯌꯥꯅꯗ꯭ꯔꯤꯁꯦ ꯀꯩꯒꯤꯅꯣ?" ꯉꯥꯏꯍꯥꯛꯇꯨꯗ ꯑꯉꯥꯡꯗꯨꯒꯤ ꯋꯥꯍꯪꯗꯣ ꯈꯨꯝꯐꯝ ꯈꯪꯗꯦ꯫ ꯌꯥꯅꯗ꯭ꯔꯦ ꯍꯥꯏꯗꯨꯅ ꯍꯦꯛꯇ ꯌꯦꯛꯅꯕ, ꯅꯨꯡꯁꯤꯅꯗꯕ ꯇꯧꯕꯗꯤ ꯅꯠꯇꯦ꯫ ꯃꯄꯥꯅꯁꯨ ꯃꯆꯥꯅꯨꯄꯥꯁꯤ ꯃꯌꯥꯝꯗꯒꯤ ꯈ꯭ꯋꯥꯏꯗꯒꯤ ꯍꯦꯟꯅ ꯅꯨꯡꯁꯤꯖꯔꯤꯕꯅꯤ꯫ ꯃꯆꯥꯅꯨꯄꯥ ꯑꯁꯤꯅꯁꯨ ꯃꯄꯥꯕꯨ ꯌꯥꯝꯅ ꯅꯨꯡꯁꯤ꯫ ꯑꯍꯜ ꯌꯥꯝꯅ ꯑꯣꯏꯁꯤꯜꯂꯛꯄꯗ ꯊꯃꯣꯏꯗ ꯃꯤꯄꯥꯏꯕ, ꯅꯨꯡꯉꯥꯏꯇꯕ ꯄꯣꯛꯏ, ꯃꯆꯥ ꯑꯃ ꯑꯣꯏꯅ꯫ ꯑꯗꯨꯕꯨ ꯄꯨꯔꯅ ꯃꯄꯥꯕꯨꯗꯤ ꯎꯕ ꯄꯥꯝꯗꯕꯒꯨꯝ ꯊꯩꯗꯨꯅ ꯂꯩꯊꯣꯛꯄꯁꯤ ꯍꯦꯛ ꯑꯉꯥꯡ ꯑꯣꯏꯔꯤꯀꯥꯟꯗꯒꯤꯅꯤ꯫ ꯆꯞ ꯃꯥꯟꯅꯩ, ꯃꯄꯥ ꯈꯛꯇ ꯅꯠꯇꯦ, ꯍꯦꯛ ꯄꯣꯛꯂꯤꯕ ꯃꯃꯥ ꯐꯥꯎꯕ ꯂꯥꯞꯅ ꯂꯣꯏꯅꯩ꯫ ꯅꯣꯡꯃꯇ ꯏꯃꯥ ꯍꯥꯏꯅ ꯃꯆꯥꯅ ꯃꯃꯥꯗ ꯀꯦꯕ ꯎꯔꯛꯇꯦ꯫ ꯋꯥ ꯃꯌꯥꯝꯁꯤ ꯊꯨꯞꯆꯤꯜꯂꯒ ꯁꯪꯘꯃꯤꯇ꯭ꯔꯅ ꯈꯨꯝꯃꯤ, "ꯅꯣꯏ ꯃꯥꯝꯁꯤꯅ ꯉꯥꯎꯁꯤꯟꯅꯕꯒꯤ꯫" ꯌꯨꯅꯤꯚꯔꯁꯤꯇꯤꯒꯤ ꯀꯟꯚꯦꯟꯁꯟ ꯁꯦꯟꯇꯔ ꯃꯃꯥꯡꯗꯨꯗ ꯊꯣꯏꯕꯤ ꯂꯦꯞꯇꯨꯅ ꯂꯩꯔꯤꯉꯩ ꯆꯤꯡꯂꯦꯝꯕꯒ ꯊꯦꯡꯅꯔꯦ꯫ ꯆꯤꯡꯂꯦꯝꯕꯁꯨ ꯆꯪꯁꯤꯜꯂꯛꯇꯨꯅ ꯀꯧꯏ, "ꯍꯥꯏ, ꯀꯩꯗꯧꯔꯝꯃꯤꯅꯣ? ꯊꯕꯛ ꯂꯩꯕ꯭ꯔꯣ?" "ꯑꯧ, ꯃꯤ ꯑꯃ ꯉꯥꯏꯔꯝꯕꯅꯦ꯫" "ꯑꯣ, ꯑꯩꯁꯨ ꯉꯥꯏꯗꯣꯏꯅꯦ, ꯃꯥꯟꯅꯔꯦ꯫" ꯑꯅꯤꯗꯨ ꯇꯨꯃꯤꯟ ꯇꯨꯃꯤꯟ ꯉꯥꯏꯍꯥꯛ ꯂꯦꯞꯄꯤ꯫ ꯅꯨꯡꯁꯥ ꯌꯥꯝꯅ ꯁꯥꯒꯠꯂꯛꯄꯗꯨꯗ ꯅꯥꯀꯜ ꯎꯔꯨꯝ ꯑꯃꯗ ꯊꯩꯖꯤꯜꯂꯤ꯫ ꯇꯨꯃꯤꯟ ꯂꯩꯕꯗꯨ ꯅꯨꯡꯉꯥꯏꯇ꯭ꯔꯗꯨꯅ ꯆꯤꯡꯂꯦꯝꯕꯅ ꯋꯥꯔꯤ ꯍꯧꯔꯛꯏ꯫ "ꯉꯁꯥꯏꯗꯣ ꯑꯩꯁꯨ ꯑꯦꯛꯁꯀ꯭ꯌꯨꯁ ꯑꯃ ꯄꯤꯔꯒ ꯊꯣꯛꯄꯗꯣ ꯉꯝꯗ꯭ꯔꯕ꯫" "ꯀꯩꯁꯨ ꯀꯥꯏꯗꯤꯌꯦ, ꯑꯩꯈꯣꯏ ꯑꯪꯀꯜꯁꯨ ꯌꯥꯒꯟꯗꯕꯅꯦ, ꯑꯩꯁꯨ ꯈꯪꯉꯦꯕ꯫ ꯑꯗꯣ ꯄꯨꯔꯅꯗꯣ ꯑꯩ ꯉꯁꯤ ꯈꯪꯉꯤ, ꯃꯥꯒꯤ ꯃꯑꯣꯡꯁꯦ꯫" "ꯋꯥꯔꯤꯗꯤꯕ꯫" "ꯑꯁꯦꯡꯕꯅꯤ꯫ Now I see why you are so drawn to him." ꯊꯣꯏꯕꯤ ꯆꯤꯡꯂꯦꯝꯕꯗ ꯌꯦꯡꯂꯛꯏ꯫ ꯆꯤꯡꯂꯦꯝꯕꯁꯨ ꯅꯣꯛꯂꯗꯨꯅ ꯋꯥ ꯃꯈꯥ ꯇꯥꯏ꯫ ꯃꯈꯨꯠ ꯑꯗꯨ ꯔꯦꯀꯦꯠ ꯄꯥꯏꯕꯗꯧꯅ ꯒꯦꯁꯆꯔ ꯈꯔ ꯇꯧꯔꯒ, "ꯑꯦꯅꯔꯖꯤꯗꯤ ꯑꯔꯣꯏꯕꯤꯅꯤ꯫ ꯑꯩ ꯁ꯭ꯇ꯭ꯔꯥꯏꯛ ꯕꯦꯛ ꯇꯧꯕꯗ ꯈꯔ ꯋꯥꯏ ꯉꯁꯥꯏ꯫ ꯈꯨꯠ ꯑꯣꯏꯅꯅꯤꯅꯦ ꯃꯥꯅ ꯌꯩꯔꯛꯏꯗꯣ꯫ ꯃꯥꯁꯤ ꯂꯦꯐ ꯍꯦꯟꯗꯦꯗ ꯑꯣꯏꯕ꯭ꯔꯣ?" "ꯑꯣꯏꯗꯕꯅꯤꯗ꯫" "ꯑꯁꯦꯡꯕ?" "ꯍꯣꯏ꯫" "ꯋꯥꯎ!" ꯑꯁꯤ ꯍꯥꯏꯔꯒ ꯆꯤꯡꯂꯦꯝꯕ ꯗꯤꯅꯥꯏꯜ ꯁ꯭ꯇꯦꯠꯇ ꯂꯩꯕꯒꯤ ꯃꯑꯣꯡꯗ ꯃꯀꯣꯛꯇꯨ ꯈꯤꯇꯪ ꯍꯥꯏ꯫ ꯍꯥꯟꯅꯗꯒꯤ ꯆꯤꯡꯂꯦꯝꯕꯒꯤ ꯃꯑꯣꯡ ꯈꯔ ꯆꯦꯟꯖ ꯇꯧꯕ ꯎꯔꯦ꯫ ꯃꯨꯚ ꯑꯣꯟ ꯇꯧꯕ ꯍꯧꯔꯛꯂꯕ꯭ꯔꯥ ꯈꯜꯂꯤ ꯊꯣꯏꯕꯤ꯫ ꯑꯁꯨꯝꯅ ꯏꯆꯝ ꯆꯝꯅ ꯍꯥꯟꯅꯗꯧꯅ ꯋꯥꯔꯤ ꯁꯥꯔꯛꯄꯁꯤ ꯅꯨꯡꯉꯥꯏꯕꯁꯨ ꯐꯥꯎꯏ꯫ ꯅꯠꯇ꯭ꯔꯒ ꯃꯥꯒꯤ ꯃꯃꯥꯡꯗ ꯊꯃꯣꯏꯒꯤ ꯑꯁꯦꯡꯕ ꯃꯁꯛ ꯂꯣꯠꯂꯤꯕ꯭ꯔꯥ? ꯋꯥꯔꯤ ꯁꯥꯔꯤꯀꯥꯟꯗ ꯊꯣꯏꯕꯤ ꯃꯥꯅ ꯉꯥꯏꯔꯝꯕ ꯃꯤꯗꯨ ꯂꯥꯛꯂꯦ꯫ ꯆꯠꯂꯝꯗꯥꯏꯗ ꯆꯤꯡꯂꯦꯝꯕꯅ ꯍꯥꯏꯔꯛꯏ, "ꯅꯦꯟꯁꯤꯒꯤ ꯕꯔꯊꯗꯦꯗꯣ ꯑꯩꯁꯨ ꯂꯥꯛꯑꯣꯅ ꯍꯥꯏꯔꯛꯏ꯫ ꯅꯪ ꯃꯥꯏꯟ ꯇꯧꯗꯕ꯭ꯔꯥ ꯑꯩ ꯂꯥꯛꯄ?" "ꯀꯩꯒꯤ ꯑꯗꯨꯃꯥꯏꯅ ꯍꯥꯏꯔꯤꯅꯣ ꯆꯤꯡꯂꯦꯝꯕ? ꯑꯩꯅ ꯀꯩꯒꯤ ꯃꯥꯏꯟ ꯇꯧꯗꯣꯏꯅꯣ? ꯂꯥꯛꯑꯣ, ꯑꯦꯟꯖꯣꯏ ꯇꯧꯁꯦ꯫" ꯄꯥꯎꯈꯨꯝꯗꯨꯗ ꯅꯣꯛꯃꯤ ꯅꯣꯛꯃꯤ ꯇꯧꯗꯨꯅ ꯂꯩꯍꯧꯏ꯫ ꯁꯣꯝꯗ ꯅꯨꯡꯗꯥꯡꯋꯥꯏ ꯄꯨꯡ 6:30 ꯑꯗꯨꯋꯥꯏ ꯍꯥꯏꯔꯛꯄꯗ ꯁꯦꯁꯤꯂꯤꯌꯥ ꯌꯧꯔꯛꯂꯦ꯫ ꯑꯆꯥꯄꯣꯠ ꯆꯥꯅꯕꯒ ꯑꯉꯥꯡꯒꯤ ꯒꯤꯐ ꯑꯃꯒ ꯂꯩꯗꯨꯅ ꯄꯨꯔꯛꯏ꯫ ꯕꯦꯝꯃꯗꯤ ꯃꯥꯅ ꯄꯥꯝꯖꯕ ꯗ꯭ꯔꯦꯁꯦꯁ ꯑꯃ ꯄꯨꯔꯛꯄꯗꯨꯗ ꯌꯥꯝꯅ ꯍꯔꯥꯎꯈ꯭ꯔꯦ꯫ ꯁꯦꯁꯤꯂꯤꯌꯥꯗ ꯆꯦꯞꯊ ꯆꯦꯞꯊ ꯌꯦꯡꯏ꯫ ꯃꯥꯒꯤ ꯃꯥꯝꯁꯤꯒ ꯂꯨꯍꯣꯡꯕꯒꯤ ꯍꯥꯏꯅꯔꯤꯕ ꯅꯨꯄꯤꯅꯤ ꯍꯥꯏꯕꯗꯨꯗ ꯍꯦꯟꯅ ꯌꯦꯡꯅꯤꯡꯕ ꯄꯣꯛꯂꯤꯕꯅꯤ꯫ ꯃꯝꯁꯤꯟꯗ꯭ꯔꯤꯉꯩꯗ ꯄꯨꯔꯅꯒꯤ ꯂꯩꯐꯝꯗꯨ ꯌꯦꯡꯂꯨꯁꯤ ꯍꯥꯏꯅ ꯊꯣꯛꯂꯛꯏ꯫ ꯕꯦꯝꯃꯗꯤ ꯃꯥꯒꯤ ꯃꯥꯝꯁꯤꯒꯤ ꯃꯈꯨꯠ ꯁꯝꯂꯗꯨꯅ ꯉꯥꯊꯨ ꯊꯦꯡꯊꯨ ꯇꯧꯅ ꯆꯠꯂꯤ꯫ ꯃꯗꯨ ꯎꯕꯗ ꯁꯦꯁꯤꯂꯤꯌꯥ ꯅꯣꯛꯂꯗꯨꯅ ꯍꯥꯏꯔꯛꯏ, "ꯂꯩꯁꯥꯕꯤꯁꯦ ꯋꯥꯔꯕꯣ ꯆꯠꯄꯗ?" "ꯋꯥꯗꯦ꯫" "ꯅꯨꯡꯉꯥꯏꯕ꯭ꯔꯣ ꯁꯤꯗ ꯂꯥꯛꯄꯁꯦ?" "ꯅꯨꯡꯉꯥꯏ꯫ ꯌꯥꯝꯗꯤ ꯁꯥꯏ ꯋꯦꯗꯔꯁꯦ, ꯌꯥꯝ ꯇꯜꯂꯦ꯫" ꯋꯥꯔꯤ ꯁꯥꯅ ꯁꯥꯅ ꯕꯤꯜꯗꯤꯡ ꯑꯗꯨ ꯌꯧꯔꯦ꯫ ꯊꯥꯔꯠ ꯐ꯭ꯂꯣꯔ ꯑꯣꯏꯕꯅꯤꯅ ꯄꯣꯊꯥ ꯄꯣꯊꯥ ꯀꯥꯏ꯫ ꯑꯉꯥꯡ ꯌꯥꯎꯕꯗꯨꯒꯤ ꯄꯣꯊꯥꯔꯤꯕꯅꯤ꯫ ꯄꯨꯔꯅꯅ ꯃꯈꯨꯠ ꯊꯤꯟꯗꯨꯅ ꯇꯥꯛꯏ꯫ ꯅꯥꯀꯜꯗꯒꯤꯗꯨꯅ ꯂꯤꯐ ꯍꯥꯞꯂꯛꯀꯗꯧꯔꯤꯅꯤ꯫ ꯑꯗꯨꯗꯒꯤ ꯑꯃꯨꯛ ꯃꯥꯒꯤ ꯆꯪꯐꯝ ꯍꯣꯜꯋꯦ, ꯂꯤꯚꯤꯡ ꯔꯨꯝ ꯑꯣꯏꯒꯗꯧꯔꯤꯕ, ꯀꯤꯠꯆꯟ, ꯔꯨꯝꯁꯤꯡꯗꯨ ꯃꯊꯪ ꯃꯊꯪ꯫ ꯁꯦꯁꯤꯂꯤꯌꯥꯅ ꯔꯨꯝ ꯈꯔ ꯄꯤꯛꯄꯗꯨ ꯎꯔꯒ ꯍꯥꯏꯔꯛꯏ, "ꯑꯁꯤꯗꯤ ꯒꯦꯁ ꯔꯨꯝ ꯑꯣꯏꯕ ꯌꯥꯒꯗ꯭ꯔꯥ? ꯈꯔ ꯄꯤꯛꯄ꯭ꯔꯥ?" ꯊꯣꯏꯕꯤꯅ ꯂꯥꯏꯕ꯭ꯔꯦꯔꯤ ꯑꯣꯏꯕ ꯌꯥꯅꯤ ꯍꯥꯏꯔꯝꯕ ꯔꯨꯝꯗꯨꯅꯤ꯫ ꯄꯨꯔꯅ ꯇꯨꯃꯤꯟ ꯔꯨꯝ ꯑꯗꯣꯝꯗ ꯌꯦꯡꯉꯤ, ꯀꯩꯁꯨ ꯈꯨꯝꯂꯛꯇꯦ꯫ "ꯆꯨꯝꯁꯤ, ꯅꯪꯗꯤ ꯀꯩ ꯄꯥꯝꯒꯦ?" "ꯔꯨꯝꯁꯤꯡꯁꯤꯒꯤꯔꯣ?" "ꯍꯣꯏ꯫" "ꯏꯟꯇꯤꯔꯤꯌꯔ ꯁꯦꯝꯕꯁꯤꯗꯤ ꯅꯕꯥꯅꯤ ꯇꯥꯟꯅꯔꯒ ꯁꯦꯝꯗꯧꯅꯤ꯫ ꯑꯩꯈꯣꯏꯒꯤꯗꯤ ꯋꯥ ꯍꯥꯏꯗꯧꯕ ꯏꯔꯩ ꯂꯩꯇꯦꯗ꯫ ꯀꯔꯤꯕꯨ ꯍꯥꯏꯅꯤꯒꯦꯅꯦ, ꯐꯖꯔꯒ ꯂꯣꯏꯔꯦ꯫" ꯁꯤꯁꯤꯂꯤꯌꯥ ꯏꯀꯥꯏꯕꯣꯏ ꯀꯩꯕꯣꯏ ꯅꯣꯛꯏ꯫ ꯑꯗꯨꯝꯅ ꯏꯃꯨꯡꯒꯤ ꯃꯤꯅ ꯍꯥꯏꯔꯛꯄꯗꯣ ꯃꯥ ꯈꯤꯇꯪ ꯏꯀꯥꯏ ꯅꯨꯡꯁꯤ ꯌꯥꯅꯕꯗꯧꯅ ꯇꯧꯏ꯫ ꯁꯪꯘꯃꯤꯇ꯭ꯔꯥ ꯃꯆꯥꯅꯨꯄꯤ ꯀꯧꯊꯣꯛꯏ, ꯑꯗꯨꯒ ꯃꯈꯥꯗ ꯀꯨꯝꯂꯝꯂꯒꯦ ꯍꯥꯟꯅ ꯍꯥꯏꯗꯨꯅ ꯆꯠꯈ꯭ꯔꯦ꯫ ꯃꯇꯝ ꯄꯤꯔꯤꯕꯅꯤ꯫ ꯃꯥꯒꯤ ꯃꯧꯄ꯭ꯋꯥ ꯑꯁꯤꯅꯗꯤ ꯁꯤꯒꯨꯝꯕꯁꯤ ꯇꯧꯔꯔꯣꯏ ꯈꯪꯂꯗꯨꯅ ꯊꯑꯣꯏꯅ ꯁꯤꯜꯂꯝꯂꯤꯕꯅꯤ ꯃꯥꯅ꯫ ꯑꯅꯤꯗꯨ ꯇꯣꯉꯥꯟꯅ ꯂꯩꯍꯧꯔꯕ ꯃꯇꯨꯡꯗꯗꯤ ꯁꯤꯁꯤꯂꯤꯌꯥ ꯏꯀꯥꯏꯕꯣꯏ ꯀꯩꯕꯣꯏ ꯇꯧꯔꯝꯕꯗꯣ ꯈꯤꯇꯪ ꯐꯔꯛꯂꯦ꯫ ꯄꯨꯔꯅꯗꯅ ꯈꯔ ꯀꯝꯐꯣꯔꯇꯦꯕꯜ ꯑꯣꯏꯕ ꯍꯦꯟꯕꯗꯧꯅ, "ꯌꯥꯝꯕꯨꯡ꯫" "ꯅꯪꯗꯤ ꯐ꯭ꯂꯦꯠꯁꯦ ꯂꯩꯔꯦꯁꯨ ꯑꯩꯉꯣꯟꯗ ꯀꯩꯝꯇ ꯍꯥꯏꯔꯛꯇꯦ?" "ꯑꯣ, ꯑꯩ ꯀꯥꯎꯕ ꯑꯣꯏꯔꯝꯒꯅꯤ꯫ ꯁꯨꯝ ꯚꯥꯞ ꯑꯣꯏꯈꯤꯗꯕꯒꯤ꯫" "ꯁꯤꯕꯨ ꯀꯥꯎꯕ ꯌꯥꯕ ꯋꯥꯔꯗ? ꯍꯥꯏꯔꯝꯃꯗꯤ ꯑꯩꯁꯨ ꯑꯩꯒꯤ ꯑꯉꯝꯕ ꯈꯔ ꯍꯥꯞꯂꯝꯕ ꯌꯥꯏ꯫ ꯄꯩꯁꯥ ꯌꯥꯝ ꯆꯪꯉꯝꯃꯅꯤ꯫" "ꯆꯪꯁꯅꯨꯗ꯫" "ꯑꯗꯣ ꯏꯟꯇꯤꯔꯤꯌꯔ ꯁꯦꯝꯕꯁꯤꯗꯤ ꯍꯥꯏꯔꯝꯗꯕ ꯇꯧꯒꯅꯨꯀꯣ꯫ ꯑꯩꯒꯤꯁꯨ ꯑꯄꯥꯝꯕ ꯃꯌꯥꯝ ꯑꯃ ꯂꯩ꯫" "ꯁꯤꯁꯤꯂꯤꯌꯥ꯫" "ꯀꯩ ꯍꯥꯏꯒꯦ?" "ꯅꯣꯏꯒꯤ ꯌꯨꯝꯅ ꯍꯧꯖꯤꯛ ꯀꯔꯤ ꯍꯥꯏꯔꯤꯒꯦ ꯂꯨꯍꯣꯡꯕꯒꯤ ꯋꯥꯁꯤꯗ?" "ꯌꯨꯝꯒꯤ ꯋꯥꯗꯤ ꯌꯥꯔꯤꯈꯩ ꯊꯨꯅ ꯍꯣꯡꯕ ꯄꯥꯝꯂꯕꯅꯤ꯫ ꯌꯥꯝꯕꯨꯡꯅ ꯌꯥꯅꯤꯡꯗꯕꯗꯣ ꯎꯕꯗꯨꯗ ꯑꯩꯅ ꯉꯥꯏꯌꯣ ꯍꯥꯏꯔꯒ ꯊꯝꯃꯤꯅꯤ꯫" "ꯅꯪ ꯑꯩꯕꯨ ꯅꯨꯡꯁꯤꯕ꯭ꯔꯣ?" ꯁꯤꯁꯤꯂꯤꯌꯥ ꯄꯨꯔꯅꯗ ꯈꯪꯌꯦꯡ ꯌꯦꯡꯉꯤ꯫ ꯋꯥꯍꯪꯗꯨ ꯀꯔꯣꯝꯗꯒꯤꯅꯣ ꯏꯈꯪ ꯈꯪꯍꯧꯗꯅ ꯊꯠꯆꯤꯜꯂꯛꯂꯤꯕ꯫ ꯅꯨꯡꯁꯤꯕ ꯍꯥꯏꯕ ꯋꯥꯍꯩꯁꯤꯗꯤ ꯃꯥꯒ ꯄꯨꯔꯅꯒꯒꯤ ꯃꯔꯛꯇ ꯏꯆꯥꯟ ꯆꯥꯟꯅꯗꯕꯒꯨꯝ ꯇꯧꯔꯤ꯫ ꯅꯣꯡꯃꯇꯁꯨ ꯈꯜꯂꯨꯕ ꯇꯧꯗ꯭ꯔꯤ꯫ "ꯀꯩꯅꯣ ꯋꯥꯍꯪꯗꯨꯕꯨ ꯍꯧꯖꯤꯛꯄꯨ?" "ꯁꯨꯝ ꯅꯪꯅ ꯂꯨꯍꯣꯡꯕꯁꯦ ꯌꯥꯝ ꯌꯥꯅꯤꯡꯅ ꯆꯠꯄꯁꯤꯗ ꯍꯪꯕꯅꯤ꯫" "ꯑꯩꯒꯤ ꯌꯥꯅꯤꯡꯕ ꯌꯥꯅꯤꯡꯗꯕ ꯍꯥꯏꯕ ꯑꯃ ꯂꯩꯇ꯭ꯔꯕꯅꯤ ꯃꯇꯥꯡꯁꯤꯗꯗꯤ꯫ ꯌꯨꯝꯒꯤ ꯑꯄꯥꯝꯕꯅꯤ꯫ ꯁꯤꯗ ꯑꯩꯅ ꯌꯥꯅꯤꯡꯗꯦ ꯍꯥꯏꯗꯅ ꯀꯣꯏꯆꯦꯟ ꯆꯦꯟꯕꯒꯤ ꯀꯥꯟꯅꯕꯁꯨ ꯂꯩꯇꯦ꯫ ꯑꯩ ꯑꯉꯥꯡ ꯃꯆꯥꯁꯨ ꯅꯠꯇꯦ꯫" "ꯑꯩꯅ ꯌꯥꯅꯤꯡꯗ꯭ꯔꯦꯅ ꯍꯥꯏꯔꯗꯤ?" "ꯌꯥꯅꯤꯡꯗꯦꯁꯨ ꯈꯪꯉꯤ, ꯅꯪꯅ ꯍꯥꯏꯗ꯭ꯔꯁꯨ꯫" "ꯑꯗꯨꯒ ꯀꯩꯒꯤ?" "ꯇꯁꯦꯡꯅ ꯌꯥꯅꯤꯡꯗ꯭ꯔꯕꯗꯤ ꯃꯌꯥꯝꯁꯤ ꯌꯥꯝꯕꯨꯡ ꯅꯪꯅ ꯂꯣꯏ ꯊꯨꯒꯥꯏꯔꯣ꯫ ꯑꯩꯅ ꯊꯨꯒꯥꯏꯕꯗꯤ ꯉꯝꯗꯦ꯫ ꯑꯩꯒꯤꯗꯤ ꯌꯨꯝꯅ ꯄꯥꯝꯕꯗꯣ ꯆꯠꯇꯕ ꯌꯥꯗꯕꯅꯤ꯫ ꯃꯆꯥ ꯑꯃ ꯑꯣꯏꯅ ꯃꯃꯥ ꯃꯄꯥꯒꯤ ꯑꯅꯤꯡꯕ ꯑꯄꯥꯝꯕ ꯈꯔ ꯊꯨꯡꯍꯜꯂꯝꯕ ꯇꯥꯏ꯫ ꯄꯨꯟꯁꯤꯁꯦ ꯀꯅꯥꯒꯤꯗꯃꯛꯅꯣ ꯑꯩꯈꯣꯏꯅ ꯍꯤꯡꯂꯤꯕꯁꯤꯕꯣ? ꯏꯃꯥ ꯏꯄꯥꯒꯤ, ꯏꯆꯥ ꯏꯁꯨ ꯂꯩꯔꯒꯅ ꯏꯆꯥ ꯏꯁꯨꯒꯤꯗꯃꯛ꯫ ꯌꯥꯝꯕꯨꯡ, ꯅꯪꯗꯤ ꯀꯅꯥꯒꯤꯗꯃꯛ ꯍꯤꯡꯂꯤꯕꯅꯣ ꯑꯩ ꯈꯪꯗꯦ, ꯑꯗꯨꯕꯨ ꯑꯩꯒꯤ ꯑꯣꯏꯅꯗꯤ ꯑꯩꯒꯤ ꯏꯃꯥ ꯕꯕꯥꯒꯤꯗꯃꯛ ꯍꯤꯡꯕꯅꯤ꯫" ꯍꯥꯏꯔꯛꯂꯤꯕ ꯋꯥꯍꯩꯗꯣ ꯄꯨꯔꯅ ꯃꯉꯣꯟꯗ ꯆꯩꯔꯛꯄꯒ ꯆꯞ ꯃꯥꯟꯅꯈ꯭ꯔꯦ꯫ ꯃꯥꯅ ꯍꯤꯡꯂꯤꯕꯁꯤ ꯀꯅꯥꯒꯤꯗꯃꯛꯅꯣ? ꯃꯥꯒꯤꯗꯤ ꯑꯗꯨꯒꯨꯝꯕ ꯑꯃꯠꯇ ꯂꯩꯇ꯭ꯔꯕꯒꯨꯝ꯫ ꯃꯥꯕꯨ ꯇꯁꯦꯡꯅ ꯃꯃꯥ ꯃꯄꯥ ꯅꯨꯡꯁꯤ ꯈꯪꯗꯕ ꯍꯥꯏꯗꯨ ꯇꯥꯔꯕ꯭ꯔꯥ? ꯁꯤꯁꯤꯂꯤꯌꯥ ꯇꯨꯃꯤꯟ ꯂꯦꯞꯂꯝꯕꯗꯒꯤ ꯃꯃꯥꯏꯗꯣ ꯅꯥꯀꯜ ꯑꯃꯗ ꯑꯣꯟꯊꯣꯛꯈ꯭ꯔꯦ꯫ ꯁꯤꯆꯨꯋꯦꯁꯟ ꯈꯨꯗꯤꯡꯃꯛꯇ ꯌꯥꯝꯅ ꯁ꯭ꯇꯔꯣꯡ ꯑꯣꯏꯅ ꯂꯦꯞꯄ ꯉꯝꯕꯤ ꯃꯥꯁꯤ ꯉꯁꯤꯗꯤ ꯄꯤ ꯇꯥꯔꯛꯂꯦ꯫ ꯃꯥꯒꯤ ꯐꯤꯕꯝꯗꯣ ꯃꯁꯥ ꯃꯊꯟꯇ ꯏꯀꯥꯏꯖꯔꯛꯄꯅꯤ꯫ ꯑꯁꯤꯒꯨꯝꯕ ꯃꯤꯀꯨꯞ ꯃꯥꯒꯤ ꯄꯨꯟꯁꯤꯗ ꯂꯥꯛꯈꯤꯗ꯭ꯔꯤ, ꯂꯥꯛꯀꯅꯤ ꯍꯥꯏꯕꯁꯨ ꯈꯟꯈꯤꯗꯦ꯫ ꯄꯨꯔꯅ ꯄ꯭ꯔꯞ ꯄ꯭ꯔꯞ ꯆꯪꯁꯤꯜꯂꯛꯏ꯫ "ꯁꯤꯁꯤꯂꯤꯌꯥ, ꯀꯩꯒꯤ ꯀꯞꯄꯤꯅꯣ? ꯑꯩꯅꯔꯥ?" "ꯅꯠꯇꯦ꯫" "ꯁꯣꯔꯤ, ꯑꯩ ꯅꯉꯣꯟꯗ ꯍꯥꯏꯔꯣꯏꯗꯕ ꯍꯥꯏꯈ꯭ꯔꯕ ꯃꯥꯜꯂꯦ꯫" "ꯍꯥꯏꯔꯣꯏꯗꯕ ꯍꯥꯏꯕꯒꯤ ꯅꯠꯇꯦ꯫ ꯅꯪꯁꯨ ꯅꯪꯒꯤ ꯑꯄꯥꯝꯕ ꯍꯥꯏꯔꯛꯄꯅꯤ꯫ ꯀꯩꯁꯨ ꯀꯥꯏꯗꯦ꯫" "ꯁꯣꯔꯤ꯫ ꯑꯩꯁꯦ ꯌꯥꯝ ꯄꯤꯇꯤꯐꯨꯜ ꯑꯣꯏꯍꯜꯂꯦ ꯌꯥꯝꯕꯨꯡ ꯅꯪꯅ꯫ ꯑꯩ ꯁꯨꯃꯥꯏꯅ ꯇꯧꯕ ꯃꯤ ꯅꯠꯇꯦ꯫" ꯄꯨꯔꯅ ꯇꯨꯃꯤꯟ ꯂꯩ꯫ ꯃꯥ ꯀꯔꯤ ꯍꯥꯏꯔꯒ ꯁꯤꯁꯤꯂꯤꯌꯥꯗꯨ ꯊꯦꯝꯖꯤꯟꯗꯣꯏꯅꯣ ꯈꯪꯗ꯭ꯔꯦ꯫ ꯑꯗꯨꯝꯅ ꯃꯇꯝ ꯈꯔ ꯑꯍꯥꯡꯕ ꯔꯨꯝꯁꯤꯡꯗꯨꯗ ꯂꯩ꯫ ꯃꯥꯏꯀꯩ ꯄꯨꯝꯕꯁꯨ ꯃꯝꯁꯤꯜꯂꯛꯂꯦ꯫ ꯂꯝꯕꯤ ꯅꯥꯀꯜꯗ ꯊꯥꯟꯕ ꯁ꯭ꯇ꯭ꯔꯤꯠ ꯂꯦꯝ ꯑꯗꯨꯒꯤ ꯃꯩꯉꯥꯜ ꯈꯛꯅ ꯃꯐꯝꯗꯨꯒꯤ ꯑꯉꯥꯟꯕ ꯈꯔꯗꯤ ꯂꯤꯠꯁꯤꯜꯂꯛꯇꯨꯅ ꯄꯤꯔꯤ꯫ ꯃꯇꯤꯛ ꯆꯥꯅ ꯉꯥꯟꯕꯗꯤ ꯅꯠꯇꯦ꯫ "ꯁꯤꯁꯤꯂꯤꯌꯥ, ꯑꯩꯁꯦ ꯒ꯭ꯌꯥꯟ ꯉꯥꯎꯔꯦ꯫ ꯗꯤꯁꯤꯖꯟ ꯂꯧꯐꯝ ꯈꯪꯗꯦ꯫ ꯁꯦꯡꯅ ꯉꯁꯤꯗꯤ ꯅꯉꯣꯟꯗ ꯍꯥꯏꯒꯦ꯫ ꯄꯨꯟꯁꯤꯁꯦ ꯁꯨꯃꯥꯏꯅ ꯁꯨꯝ ꯂꯩꯅꯤꯡꯂꯨꯕꯅꯤ꯫ ꯑꯗꯨꯕꯨ ꯅꯪꯅ ꯍꯥꯏꯕꯒꯨꯝ ꯏꯃꯨꯡ ꯃꯅꯨꯡ ꯅꯨꯡꯁꯤꯕꯒꯤ ꯏꯃꯣꯁꯟꯁꯤꯡꯁꯦ ꯌꯥꯝꯅ ꯀꯜꯂꯤ꯫ ꯏꯆꯦꯝꯁꯤꯅ ꯑꯩꯉꯣꯟꯗ ꯅꯣꯡꯃ ꯀꯞꯂꯒ ꯍꯥꯏ, 'ꯏꯕꯨꯡꯉꯣ, ꯅꯪꯅ ꯄꯥꯕꯨꯡꯁꯦ ꯌꯥꯅꯤꯡꯗ꯭ꯔꯕꯁꯨ ꯃꯥꯒꯤ ꯑꯔꯣꯏꯕ ꯃꯤꯀꯨꯞ ꯌꯧꯁꯤꯜꯂꯛꯂꯀꯥꯟꯁꯤꯗꯗꯤ ꯋꯥꯈꯜ ꯈꯔ ꯈꯜꯂꯨ꯫ ꯅꯥꯇꯩ ꯆꯥꯈꯤꯗ꯭ꯔꯕ ꯃꯆꯥꯅꯨꯄꯥꯁꯦ ꯃꯤ ꯑꯃ ꯑꯣꯏꯅ ꯌꯨꯝ ꯀꯩ ꯄꯥꯟꯗꯨꯅ ꯂꯩꯍꯧꯔꯦ ꯍꯥꯏꯕꯗꯨꯃꯗꯤ ꯎꯍꯟꯈꯣ' ꯍꯥꯏꯅ꯫ ꯋꯥꯍꯩꯁꯤꯡꯗꯣ ꯑꯩꯉꯣꯟꯗ ꯗꯤꯞꯂꯤ ꯁ꯭ꯇ꯭ꯔꯛ ꯇꯧꯈꯤ꯫ ꯉꯁꯤ ꯐꯥꯎꯗ ꯄꯥꯕꯨꯡꯅ ꯑꯩ ꯎꯕꯗ ꯐꯤꯜ ꯇꯧꯍꯜꯂꯤꯁꯦ ꯃꯄꯥ ꯑꯃ ꯑꯣꯏꯕꯗ ꯃꯇꯤꯛ ꯆꯥꯗ꯭ꯔꯦ ꯍꯥꯏꯕꯗꯨꯈꯛ꯫ ꯃꯥꯅ ꯑꯩ ꯎꯕꯗ ꯏꯍꯥꯟ ꯍꯥꯟꯅ ꯈꯜꯂꯤꯕ ꯋꯥꯈꯜꯁꯦ ꯃꯥꯅ ꯃꯔꯝ ꯑꯣꯏꯔꯒ ꯑꯩꯒꯤ ꯄꯨꯟꯁꯤ ꯃꯤꯃꯥꯟꯅꯗ꯭ꯔꯦ ꯍꯥꯏꯕꯁꯤꯅꯤ꯫ ꯃꯁꯤ ꯅꯠꯇꯅ ꯑꯩꯅ ꯀꯔꯤꯝꯇ ꯄꯤꯕ ꯉꯝꯗ꯭ꯔꯕꯗꯤ ꯑꯩꯁꯨ ꯃꯆꯥ ꯑꯃ ꯑꯣꯏꯅ ꯃꯇꯤꯛ ꯆꯥꯗꯕ ꯍꯥꯏꯗꯣ ꯑꯣꯏꯔꯕꯅꯤ꯫" ꯋꯥꯍꯩꯁꯤꯡꯗꯨ ꯍꯥꯏꯔꯝꯂꯒ ꯉꯥꯏꯍꯥꯛ ꯒꯦꯞ ꯄꯤ, ꯑꯗꯨꯒ ꯃꯈꯥ ꯇꯞꯅ ꯇꯥꯔꯛꯏ꯫ ꯊꯥꯏꯅꯗꯤ ꯁꯤꯒꯨꯝꯕ ꯃꯌꯥꯝꯁꯦ ꯀꯩꯁꯨ ꯈꯟꯖꯤꯜꯂꯨꯗꯦ꯫ ꯑꯩꯒꯤ ꯂꯥꯏꯐꯅꯤ, ꯑꯩꯅ ꯍꯤꯡꯅꯤꯡꯕ ꯃꯑꯣꯡꯗ ꯍꯤꯡꯅꯤꯅ ꯂꯩꯔꯝꯕꯅꯤ꯫ ꯑꯗꯨꯕꯨꯅꯦ, ꯄꯥꯕꯨꯡꯒꯤ ꯁꯣꯟꯊꯔꯛꯂꯕ ꯃꯁꯛꯇꯣ ꯎꯔꯨꯔꯒ ꯍꯥꯟꯅ ꯁꯥꯒꯠꯇꯨꯅ ꯊꯝꯃꯝꯕ ꯄꯜ ꯃꯌꯥꯝꯗꯣ ꯂꯣꯏꯅ ꯀꯥꯏꯊꯔꯛꯄꯒꯨꯝ ꯇꯧꯏ꯫ ꯃꯁꯤꯗꯅꯤ ꯑꯩꯅ ꯒ꯭ꯌꯥꯟ ꯉꯥꯎꯔꯤꯕ, ꯇꯧꯐꯝ ꯈꯪꯗ꯭ꯔꯤꯕ꯫ ꯃꯁꯤꯅꯅꯤ ꯑꯩꯅ ꯂꯨꯍꯣꯡꯕꯁꯦ ꯌꯥꯔꯤꯕ꯫ ꯌꯥꯝꯕꯣꯡ, ꯁꯤ ꯍꯥꯏ ꯍꯥꯏꯗꯅ ꯂꯨꯍꯣꯡꯂ ꯃꯇꯨꯡ ꯑꯩꯅ ꯅꯪꯕꯨ ꯏꯒꯅꯣꯔ ꯇꯧꯅꯤ꯫ ꯌꯨꯝ ꯄꯥꯟꯕꯒꯤ ꯂꯥꯏꯐꯁꯦ ꯑꯩꯉꯣꯟꯗ ꯚꯦꯂ꯭ꯌꯨ ꯊꯝꯗꯦ ꯍꯥꯏꯕꯗꯤ ꯅꯠꯇꯦ꯫ ꯍꯧꯖꯤꯛ ꯍꯧꯖꯤꯛ ꯑꯩꯅ ꯌꯥꯔꯤꯕꯁꯤꯒꯤ ꯃꯔꯝꯗꯣ ꯍꯥꯏꯕꯅꯤ꯫ ꯀꯩꯒꯨꯝꯕ ꯅꯪ ꯑꯩꯅ ꯂꯥꯏꯕꯛ ꯇꯤꯟꯅꯔꯝꯗꯅ ꯌꯨꯝ ꯄꯥꯟꯃꯤꯟꯅꯕ ꯊꯣꯛꯂꯕꯗꯤ, ꯑꯩ ꯃꯇꯤꯛ ꯆꯥꯕ ꯌꯨꯝꯒꯤ ꯅꯨꯄꯥ ꯑꯃ ꯑꯣꯏꯒꯦ꯫ ꯑꯗꯨꯕꯨꯅꯦ, ꯈꯣꯡꯐꯝ ꯑꯗꯨ ꯊꯥꯡꯗ꯭ꯔꯤꯉꯩ ꯋꯥꯈꯜ ꯈꯔꯗꯤ ꯈꯟꯕ ꯄꯥꯝꯃꯤ꯫ ꯍꯣꯏ, ꯑꯩꯁꯨ ꯌꯨꯝꯗ ꯍꯥꯏꯒꯦ꯫ ꯑꯩꯒ ꯊꯦꯡꯅꯔꯨꯕꯗꯒꯤ ꯅꯣꯏꯁꯨ ꯃꯦꯟꯃꯥꯟ ꯇꯥꯗꯕ ꯃꯌꯥꯝꯁꯤꯗ ꯄꯨꯁꯤꯜꯂꯤ꯫ ꯁꯣꯔꯤ꯫ ꯑꯗꯨꯃꯥꯏꯅ ꯍꯥꯏꯒꯅꯨ꯫ ꯁꯤꯗꯤ ꯃꯤ ꯂꯣꯏꯃꯛꯀꯤꯅꯤ꯫ ꯌꯥꯝꯕꯨꯡꯒꯤ ꯋꯥꯗꯨꯁꯨ ꯑꯩ ꯑꯟꯗꯔꯁꯇꯦꯟ ꯇꯧꯏ꯫ ꯑꯗꯨꯒꯅꯦ, ꯅꯪꯅ ꯉꯁꯤ ꯍꯥꯏꯕꯗꯣ, ꯀꯔꯤꯒꯨꯝꯕ ꯑꯩꯅ ꯇꯁꯦꯡꯅ ꯌꯥꯅꯤꯡꯗ꯭ꯔꯦ ꯍꯥꯏꯔꯕꯗꯤ ꯄꯨꯝꯅꯃꯛꯁꯦ ꯂꯣꯏꯅ ꯊꯨꯒꯥꯏꯔꯝꯃꯣ ꯍꯥꯏꯅ꯫ ꯀꯔꯤꯒꯨꯝꯕ ꯃꯤꯀꯨꯞ ꯑꯗꯨ ꯂꯥꯛꯂꯕꯗꯤ ꯑꯩꯕꯨ ꯅꯪꯅ ꯋꯥꯔꯧꯒꯅꯨꯀꯣ꯫ ꯍꯟꯗꯛꯃꯛꯇꯤ ꯁꯦꯁꯤꯂꯤꯌꯥ ꯄꯥꯎꯈꯨꯝ ꯑꯣꯏꯅ ꯄꯤꯔꯛꯇ꯭ꯔꯦ꯫ ꯆꯪꯁꯤꯜꯂꯛꯇꯨꯅ ꯄꯨꯔꯅꯗ ꯀꯣꯜꯂꯛꯏ꯫ ꯄꯨꯔꯅꯁꯨ ꯏꯉꯛ ꯉꯛꯅ ꯈꯣꯡꯀꯥꯞ ꯑꯃꯅꯤ ꯇꯨꯡꯍꯜꯂꯤ꯫ ꯁꯦꯁꯤꯂꯤꯌꯥ꯫ ꯁꯣꯔꯤ, ꯁꯦꯀꯦꯟ ꯈꯔꯗꯪ ꯂꯩꯒꯦ꯫ ꯀꯩꯒꯤꯅꯣ? ꯁꯨꯃꯥꯏꯅ ꯇꯧꯒꯨꯝꯁꯤ ꯏꯕꯥꯅꯤ꯫ ꯅꯪꯅ ꯑꯩꯉꯣꯟꯗ ꯅꯪ ꯅꯨꯡꯁꯤꯕ꯭ꯔꯥ ꯍꯪꯕꯗꯣ, ꯑꯩꯉꯣꯟꯗ ꯅꯪꯒꯤꯗꯃꯛ ꯐꯥꯎꯔꯤꯕ ꯐꯤꯜꯁꯦ ꯀꯩꯅꯣ ꯈꯪꯗꯦ꯫ ꯑꯗꯨꯕꯨ ꯍꯧꯖꯤꯛ ꯅꯪꯅ ꯂꯣꯏꯅ ꯊꯨꯒꯥꯏꯔꯝꯗꯨꯅ ꯆꯠꯈꯤꯕꯗ ꯋꯥꯔꯧꯒꯅꯨ ꯍꯥꯏꯔꯛꯄꯗꯨꯗꯤ ꯑꯀꯤꯕ ꯐꯥꯎꯏ꯫ ꯆꯠꯍꯟꯅꯤꯡꯗꯦ꯫ ꯄꯨꯔꯅ ꯃꯈꯨꯠ ꯅꯥꯝꯃꯅ ꯃꯃꯥꯏꯗꯨ ꯄꯥꯏꯁꯤꯟꯗꯨꯅ ꯇꯧꯐꯝ ꯈꯪꯗ ꯁꯨꯔꯨ ꯁꯨꯔꯨ ꯅꯥꯜꯂꯤ꯫ ꯁꯦꯁꯤꯂꯤꯌꯥꯁꯨ ꯄꯨꯔꯅꯒꯤ ꯃꯊꯕꯥꯛꯇꯨꯗ ꯃꯔꯥꯏꯕꯛ ꯊꯝꯂꯗꯨꯅ ꯇꯥꯔꯛꯀꯦ ꯇꯧꯔꯤꯕ ꯄꯤꯗꯨ ꯃꯈꯨꯠ ꯅꯥꯝꯃꯅ ꯄ꯭ꯔꯞ ꯄ꯭ꯔꯞ ꯇꯩꯊꯣꯛꯏ꯫ ꯃꯤꯠꯂꯨ ꯑꯅꯤꯗꯨꯗꯒꯤ ꯃꯈꯥ ꯇꯥꯅ ꯁꯤꯟꯊꯔꯛꯄ ꯌꯥꯔꯣꯏ ꯍꯥꯏꯕꯒꯤ ꯃꯑꯣꯡꯗ꯫ ꯑꯅꯤꯗꯨ ꯐꯅ ꯀꯨꯏꯅ ꯍꯜꯂꯛꯇꯕꯗꯨꯗ ꯁꯪꯘꯃꯤꯇ꯭ꯔ ꯑꯦꯟꯁꯥꯡ ꯁꯦꯝꯅ ꯁꯦꯝꯅ ꯅꯣꯛꯂꯛꯏ꯫ "ꯋꯥꯔꯤꯗ ꯂꯣꯏꯁꯤꯟꯐꯝ ꯈꯪꯗ꯭ꯔꯖꯥꯠꯂꯣ ꯑꯅꯤꯗꯨꯕꯣ?" ꯑꯃꯅ ꯋꯥ ꯄꯉꯥꯡꯗ ꯉꯥꯡꯂꯒ ꯑꯃꯅ ꯇꯥꯅꯤꯡꯒꯨꯝ ꯇꯥꯅꯤꯡꯗꯒꯨꯝ ꯇꯧꯔꯝꯗꯣꯏꯅꯤ꯫ ꯁꯨꯅꯤꯜ, ꯍꯥꯎꯖꯤꯝꯁꯤ, ꯅꯪ ꯀꯩ ꯈꯟꯒꯦ? ꯑꯝꯇ ꯍꯥꯏꯔꯛꯎꯅꯦ꯫ ꯑꯩꯈꯣꯏ ꯏꯕꯨꯡꯉꯣꯁꯤꯕꯨ ꯀꯝꯗꯧꯁꯤꯒꯦ? ꯁꯦꯡꯅ ꯍꯥꯏꯌꯨꯔꯥ, ꯖꯤꯝꯁꯤ? ꯁꯦꯡꯅ ꯍꯥꯏꯌꯨ, ꯑꯩ ꯀꯔꯤꯝꯇ ꯈꯜꯂꯣꯏ꯫ ꯄꯨꯔꯅꯁꯦ ꯇꯁꯦꯡꯅ ꯃꯥ ꯅꯨꯄꯤꯁꯤ ꯄꯥꯝꯗ꯭ꯔꯦ, ꯑꯩꯅ ꯎꯕꯗ꯫ ꯃꯥꯅ ꯄꯥꯝꯂꯗꯤ ꯀꯩꯗꯧꯋꯦ? ꯀꯔꯤ ꯃꯇꯧ ꯎꯠꯀꯦꯕ? ꯃꯥꯅ ꯄꯥꯝꯕ ꯑꯣꯏꯔꯗꯤ ꯅꯨꯄꯤꯁꯦ ꯑꯩ ꯀꯣꯏꯗꯕꯤꯗ ꯑꯗꯨꯝ ꯍꯥꯏꯒꯦꯀꯣ, ꯖꯤꯝꯁꯤ꯫ ꯅꯨꯄꯤꯁꯦ ꯑꯩꯈꯣꯏ ꯑꯦꯄꯥꯔꯠꯃꯦꯟꯇ ꯇꯣꯏꯅ ꯎꯔꯗꯧꯅꯤ꯫ ꯑꯗꯨꯗꯒꯤ ꯁ꯭ꯀꯤꯟꯁꯤꯞꯁꯨ ꯌꯥꯝ ꯎꯅꯤ꯫ ꯕ꯭ꯔꯦꯛ ꯐꯥꯗꯕ ꯅꯨꯄꯥꯅꯦ ꯃꯥ, ꯇꯨꯡ ꯃꯥꯡ ꯑꯝꯇ ꯌꯦꯡꯉꯣꯏ꯫ ꯑꯗꯣ ꯉꯁꯤ ꯐꯥꯎꯗ ꯁꯤꯁꯤꯂꯤꯌꯥꯒ ꯃꯈꯨꯠ ꯁꯝꯅꯕ ꯐꯥꯎ ꯎꯗ꯭ꯔꯤ ꯑꯩ꯫ ꯀꯝꯗꯧꯅꯤ? ꯑꯗꯣ ꯃꯃꯥꯡꯗ ꯁꯦꯝꯈꯤꯕ ꯅꯨꯄꯤꯁꯤꯡꯁꯨ ꯁꯨꯃꯥꯏꯅ ꯂꯣꯏ ꯇꯧꯋꯤ ꯃꯤ ꯃꯥꯁꯦ꯫ ꯍꯟꯗꯛꯀꯤꯁꯤꯗꯤ ꯂꯨꯍꯣꯡꯕꯒꯤ ꯋꯥ ꯍꯥꯏꯕꯗ ꯈꯔꯕꯨ ꯇꯥꯔꯤ꯫ ꯑꯗꯨꯒꯤ ꯌꯥꯅꯤꯡꯕ꯭ꯔꯥ ꯈꯟꯕꯅꯤꯅꯦ꯫ ꯆꯍꯤ ꯃꯇꯥꯡꯅ ꯌꯥꯅꯤꯡꯗꯕ ꯌꯥꯗ꯭ꯔꯕ ꯃꯇꯥꯡ ꯂꯥꯛꯄꯩꯅꯤ꯫ ꯋꯥꯔꯤꯗꯣ ꯕꯦꯝꯃꯗꯣ ꯃꯨꯟꯅ ꯇꯥꯏ꯫ ꯑꯗꯨꯒ ꯕꯦꯜꯀꯣꯅꯤ ꯑꯗꯨꯗꯒꯤ ꯌꯦꯡꯊꯣꯛꯄꯗ ꯎꯔꯛꯏ ꯄꯨꯔꯅꯒ ꯁꯤꯁꯤꯂꯤꯌꯥꯒ ꯂꯥꯛꯃꯤꯟꯅꯔꯤꯕꯗꯣ꯫ ꯁꯨꯅꯤꯜꯅ ꯍꯥꯏꯕꯒꯨꯝ ꯒꯦꯞ ꯑꯃ ꯏꯔꯩ ꯂꯩꯅꯔꯗꯨꯅ ꯂꯥꯛꯏ꯫ ꯄꯨꯔꯅꯅ ꯃꯥꯡꯗ ꯆꯠꯂꯤ, ꯁꯤꯁꯤꯂꯤꯌꯥꯅ ꯇꯨꯡꯗ꯫